ꯁ꯭ꯇꯦꯠ ꯑꯁꯤꯒꯤ ꯍꯦꯗꯁꯨ ꯑꯣꯏꯔꯤꯕ ꯒꯚꯔꯅꯔ ꯑꯖꯌ ꯀꯨꯃꯥꯔ ꯚꯜꯂꯥꯅ ꯍꯥꯏꯈꯤꯕ, ꯁꯥꯟꯇꯤ ꯂꯩꯇꯅ ꯆꯥꯎꯈꯠꯄꯒꯤ ꯂꯝꯕꯤꯗ ꯆꯪꯁꯤꯟꯕ ꯌꯥꯔꯣꯏ ꯍꯥꯏꯕꯁꯤ ꯀꯛꯅꯤꯡꯉꯥꯏ ꯂꯩꯇꯅ ꯆꯨꯝꯂꯕ ꯋꯥꯐꯝꯅꯤ꯫ ꯁ꯭ꯇꯦꯠ ꯑꯁꯤꯗ ꯂꯩꯔꯤꯕ ꯄꯣꯄꯨꯂꯔ ꯒꯚꯔꯟꯃꯦꯟꯠꯀꯤ ꯃꯀꯣꯛ ꯑꯣꯏꯔꯤꯕ ꯆꯤꯐ ꯃꯤꯅꯤꯁꯇꯔ ꯌꯨꯝꯅꯥꯝ ꯈꯦꯝꯆꯥꯟꯅ ꯍꯥꯏꯈꯤꯕ, ꯋꯥꯔꯤ ꯋꯥꯇꯥꯏ ꯁꯥꯟꯅꯗꯨꯅ ꯑꯃꯒ ꯑꯃꯒ ꯊꯥꯖꯅꯕ ꯄꯨꯔꯛꯂꯕ ꯃꯇꯨꯡꯗ ꯁꯥꯟꯇꯤ ꯂꯥꯛꯀꯗꯕꯅꯤ ꯍꯥꯏꯕꯁꯤꯁꯨ ꯑꯔꯥꯟꯕ ꯅꯠꯇꯦ, ꯄꯨꯡꯆꯨꯝ ꯆꯨꯝꯕ ꯋꯥꯐꯝꯅꯤ꯫ ꯆꯥꯎꯈꯠ ꯊꯧꯔꯥꯡꯒꯤ ꯊꯕꯛꯁꯤꯡ ꯂꯧꯈꯠꯂꯛꯄꯗ ꯂꯣ ꯑꯦꯟ ꯑꯣꯔꯗꯔꯒꯤ ꯐꯠꯇꯕ ꯐꯤꯕꯝꯅ ꯃꯔꯝ ꯑꯣꯏꯗꯨꯅ ꯁꯥꯟꯇꯤ ꯂꯩꯔꯛꯇꯕꯗꯒꯤ ꯍꯥꯏꯅꯤꯡꯉꯥꯏ ꯂꯩꯇꯅ ꯑꯄꯟꯕ ꯑꯣꯏꯍꯜꯂꯤ꯫ ꯃꯁꯤꯗꯤ ꯃꯤꯌꯥꯝꯅ ꯈꯪꯅꯗꯨꯅ ꯂꯥꯛꯂꯕꯅꯤ꯫ ꯌꯥꯝꯅ ꯀꯣꯏꯊꯣꯛꯅ ꯍꯥꯏꯗ꯭ꯔꯕꯁꯨ, ꯍꯧꯖꯤꯛ ꯍꯧꯖꯤꯛ ꯄꯥꯏꯈꯠꯂꯤꯕ ꯔꯦꯜꯋꯦ ꯄ꯭ꯔꯣꯖꯦꯛ ꯑꯁꯤ ꯃꯇꯝ ꯊꯥ ꯊꯥꯗꯨꯅ ꯑꯗꯨꯝ ꯆꯣꯟꯊꯔꯛꯂꯤꯕ ꯑꯁꯤꯒꯤ ꯇꯣꯉꯥꯟ ꯇꯣꯉꯥꯟꯕ ꯃꯔꯝꯁꯤꯡꯒꯤ ꯃꯅꯨꯡꯗ ꯉꯥꯏꯍꯥꯛ ꯂꯩꯇꯅ ꯂꯝꯕꯤ ꯊꯤꯡꯖꯤꯟꯕꯗꯒꯤ ꯄꯣꯠ ꯄꯨꯁꯤꯜꯂꯛꯄ ꯌꯥꯗꯕ, ꯉꯥꯏꯍꯥꯛ ꯂꯩꯇꯅ ꯅꯦꯁꯅꯦꯜ ꯄ꯭ꯔꯣꯖꯦꯛꯁꯤꯡ ꯂꯨꯞ ꯃꯌꯥꯝꯅ ꯄꯪꯊꯤꯡꯗ ꯊꯤꯡꯖꯤꯟꯕ, ꯃꯁꯤꯗꯒꯤ ꯍꯦꯟꯗꯣꯛꯇꯨꯅ ꯈꯨꯠꯂꯥꯏ ꯄꯥꯏꯕ ꯂꯨꯞ ꯈꯔꯅ ꯄ꯭ꯔꯣꯖꯦꯛꯀꯤ ꯊꯕꯛꯇ ꯈꯨꯠ ꯊꯤꯡꯖꯤꯟꯗꯨꯅ ꯊꯕꯛ ꯂꯦꯞꯍꯟꯕ, ꯀꯔꯤꯒꯨꯝꯕꯗ ꯄ꯭ꯔꯣꯖꯦꯛꯀꯤ ꯃꯤꯑꯣꯏꯁꯤꯡ ꯐꯥꯔꯒ ꯁꯦꯟ ꯂꯧꯅꯕ ꯍꯣꯠꯅꯔꯛꯄꯁꯨ ꯑꯃꯅꯤ꯫ ꯃꯁꯤꯅ ꯍꯦꯛꯇ ꯈꯪꯂꯕ ꯑꯃꯒꯤ ꯈꯨꯗꯝ ꯄꯤꯕꯒꯤ ꯋꯥꯅꯤ꯫ ꯅꯦꯁꯅꯦꯜ ꯍꯥꯏꯋꯦꯁꯤꯡ ꯃꯔꯝ ꯑꯃ ꯅꯠꯇ꯭ꯔꯒ ꯑꯃ ꯄꯤꯗꯨꯅ ꯄꯪꯊꯤꯡꯗ ꯊꯤꯡꯖꯤꯟꯕꯅ ꯆꯥꯎꯈꯠ ꯊꯧꯔꯥꯡꯒꯤ ꯊꯕꯛ ꯃꯌꯥꯝ ꯄꯟꯗꯨꯅ ꯂꯥꯛꯈꯤꯕꯅꯤ꯫ ꯑꯃꯔꯣꯝꯗ ꯑꯃꯨꯛ ꯁꯥꯟꯇꯤ ꯄꯨꯔꯛꯄ ꯍꯥꯏꯕꯁꯤꯗ ꯃꯅꯤꯄꯨꯔꯗ ꯂꯩꯔꯤꯕ ꯇꯣꯉꯥꯟ ꯇꯣꯉꯥꯟꯕ ꯐꯨꯔꯨꯞꯁꯤꯡꯒꯤ ꯃꯔꯛꯇ ꯅꯨꯡꯁꯤ ꯆꯥꯟꯅꯕꯒ ꯂꯣꯏꯅꯅ ꯑꯃꯒ ꯑꯃꯒ ꯊꯥꯖꯅꯕ ꯂꯩꯍꯟꯕ ꯇꯥꯏ꯫ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤꯗ ꯇꯣꯉꯥꯟ ꯇꯣꯉꯥꯟꯕ ꯐꯨꯔꯨꯞꯁꯤꯡꯒꯤ ꯃꯔꯛꯇ ꯂꯣꯏꯅꯃꯛ ꯅꯠꯇ꯭ꯔꯕꯁꯨ ꯃꯄꯨꯡ ꯑꯣꯏꯔꯤꯕ ꯐꯨꯔꯨꯞꯁꯤꯡꯒꯤ ꯃꯔꯛꯇ ꯁꯛꯇꯤ ꯂꯩꯕꯁꯤꯡꯒꯤ ꯊꯧꯏꯟꯁꯤꯟ ꯃꯥꯟꯕ ꯃꯑꯣꯡꯗ ꯑꯃꯒ ꯑꯃꯒ ꯊꯥꯖꯅꯕ ꯂꯩꯇ꯭ꯔꯦ꯫ ꯑꯃꯒ ꯑꯃꯒ ꯊꯥꯖꯅꯕ ꯂꯩꯔꯛꯇ꯭ꯔꯤꯕ ꯑꯁꯤ ꯑꯃꯨꯛ ꯍꯟꯅ ꯍꯥꯟꯅꯒꯨꯝꯅ ꯂꯩꯍꯟꯕ ꯍꯥꯏꯕꯁꯤꯗ ꯋꯥꯔꯤ ꯁꯥꯟꯅꯕ ꯃꯊꯧ ꯇꯥꯏ꯫ ꯃꯨꯛꯅꯗꯨꯅ ꯑꯗꯨꯃꯛ ꯂꯩꯔꯕꯗꯤ ꯊꯥꯖꯅꯕ ꯂꯩꯔꯣꯏꯗꯕꯅ ꯋꯥꯔꯤ ꯁꯥꯟꯅꯗꯨꯅ ꯃꯨꯛꯅꯕꯒꯤ ꯋꯥꯔꯣꯏ ꯄꯨꯔꯛꯄ ꯇꯥꯏ꯫ ꯋꯥꯔꯣꯏ ꯄꯨꯔꯛꯇꯨꯅ ꯑꯃꯅ ꯑꯃꯕꯨ ꯊꯥꯖꯅꯗꯕ ꯑꯗꯨ ꯀꯣꯛꯍꯟꯕ ꯇꯥꯏ꯫ ꯌꯥꯝꯅ ꯁꯝꯅ ꯑꯃꯒ ꯑꯃꯒ ꯋꯥꯔꯤ ꯁꯥꯟꯅꯗꯨꯅ ꯊꯥꯖꯅꯕ ꯄꯨꯔꯛꯄ ꯇꯥꯏ꯫ ꯊꯥꯖꯅꯕ ꯄꯨꯔꯛꯇꯨꯅ ꯁꯥꯟꯇꯤ ꯂꯥꯛꯍꯟꯕ ꯇꯥꯏ꯫ ꯁꯥꯟꯇꯤ ꯂꯥꯛꯍꯜꯂꯒ ꯃꯍꯧꯁꯥꯒꯤ ꯐꯤꯕꯝꯗ ꯍꯟꯖꯤꯜꯍꯟꯕ ꯇꯥꯏ꯫ ꯋꯥꯐꯝꯁꯤꯡ ꯑꯁꯤꯒꯤ ꯌꯦꯡꯂꯒ ꯒꯚꯔꯅꯔ ꯑꯖꯌ ꯀꯨꯃꯥꯔ ꯚꯜꯂꯥꯅ ꯁ꯭ꯇꯦꯠꯀꯤ ꯃꯀꯣꯛ ꯑꯣꯏꯅ ꯑꯃꯗꯤ ꯆꯤꯐ ꯃꯤꯅꯤꯁꯇꯔ ꯌꯨꯝꯅꯥꯝ ꯈꯦꯝꯆꯥꯟꯅ ꯒꯚꯔꯟꯃꯦꯟꯠꯀꯤ ꯃꯀꯣꯛ ꯑꯣꯏꯅ ꯃꯤꯌꯥꯝꯗ ꯊꯝꯈꯤꯕ ꯋꯥꯐꯝꯁꯤꯡ ꯑꯁꯤ ꯑꯔꯥꯟꯕ ꯑꯃꯠꯇ ꯌꯥꯎꯗꯦ꯫ ꯂꯨꯔꯤꯕꯗꯤ ꯋꯥꯔꯤ ꯁꯥꯟꯅꯕ, ꯑꯃꯒ ꯑꯃꯒ ꯊꯥꯖꯅꯕ ꯄꯨꯔꯛꯇꯨꯅ ꯁꯥꯟꯇꯤ ꯂꯥꯛꯍꯟꯕꯗ ꯄꯥꯝꯗꯕꯁꯤꯡ ꯂꯩꯕ ꯑꯁꯤꯅꯤ꯫ ꯂꯩꯕꯥꯛ ꯑꯁꯤꯒꯤ ꯌꯨꯅꯤꯌꯟ ꯍꯣꯝ ꯃꯤꯅꯤꯁꯇꯔ ꯃꯁꯥꯅ ꯄ꯭ꯔꯤꯁꯥꯏꯗ ꯇꯧꯗꯨꯅ ꯂꯩꯕꯥꯛ ꯑꯁꯤꯒꯤ ꯁꯦꯀ꯭ꯌꯨꯔꯤꯇꯤ ꯑꯦꯖꯦꯟꯁꯤꯁꯤꯡꯒꯤ ꯃꯀꯣꯛꯁꯤꯡꯗ ꯅꯠꯇꯅ ꯃꯅꯤꯄꯨꯔꯗ ꯄ꯭ꯔꯦꯁꯤꯗꯦꯟꯠ ꯔꯨꯜ ꯂꯩꯔꯤꯉꯩꯗ ꯂꯩꯉꯥꯛꯀꯤ ꯃꯔꯨꯑꯣꯏꯕ ꯊꯧꯗꯥꯡ ꯂꯧꯗꯨꯅ ꯂꯥꯛꯈꯤꯕ ꯒꯚꯔꯅꯔ ꯑꯃꯗꯤ ꯆꯤꯐ ꯁꯦꯀ꯭ꯔꯦꯇꯔꯤꯅꯆꯤꯡꯕ ꯌꯥꯎꯅ ꯗꯦꯜꯂꯤꯗ ꯃꯤꯐꯝ ꯄꯥꯡꯊꯣꯛꯇꯨꯅ ꯅꯦꯁꯅꯦꯜ ꯍꯥꯏꯋꯦꯁꯤꯡ ꯌꯥꯎꯅ ꯂꯝꯕꯤ ꯄꯨꯝꯅꯃꯛ ꯑꯊꯤꯡꯕ ꯑꯃꯗꯤ ꯑꯄꯟꯕ ꯌꯥꯎꯗꯅ ꯆꯠꯅꯕ ꯋꯥꯔꯦꯞ ꯂꯧꯗꯨꯅ ꯊꯕꯛ ꯂꯧꯈꯠꯂꯛꯈꯤ꯫ ꯑꯗꯨꯕꯨ ꯊꯕꯛ ꯍꯧꯔꯛꯄꯗ ꯃꯗꯨꯒꯤ ꯃꯥꯌꯣꯛꯇ ꯍꯦꯛꯇ ꯂꯦꯞꯇꯨꯅ ꯊꯧꯔꯥꯡ ꯑꯗꯨ ꯃꯥꯏ ꯄꯥꯛꯍꯟꯈꯤꯗꯕꯅꯤ꯫ ꯄ꯭ꯔꯦꯁꯤꯗꯦꯟꯠ ꯔꯨꯜ ꯂꯩꯔꯤꯉꯩ ꯃꯇꯝꯗ ꯒꯚꯔꯅꯔꯒꯤ ꯃꯤꯠꯌꯦꯡ ꯃꯈꯥꯗ IDPꯁꯤꯡ ꯂꯣꯏꯅ ꯅꯠꯇ꯭ꯔꯕꯁꯨ ꯈꯔ ꯃꯈꯩ ꯃꯁꯥ ꯃꯁꯥꯒꯤ ꯍꯥꯟꯅ ꯂꯩꯔꯝꯕ ꯃꯌꯨꯝꯗ ꯍꯟꯖꯤꯟꯅꯕ ꯍꯣꯠꯅꯔꯛꯄꯗ ꯕꯣꯝ ꯅꯣꯡꯃꯩ ꯀꯥꯞꯁꯤꯜꯂꯛꯈꯤꯕ ꯑꯗꯨꯁꯨ ꯏꯈꯪꯗ ꯈꯪꯅꯔꯕꯅꯤ꯫ ꯆꯍꯤ ꯑꯃꯔꯣꯝ ꯄ꯭ꯔꯦꯁꯤꯗꯦꯟꯠ ꯔꯨꯜ ꯂꯩꯔꯨꯔꯕ ꯃꯇꯨꯡꯗ ꯄꯣꯄꯨꯂꯔ ꯒꯚꯔꯟꯃꯦꯟꯠ ꯑꯃ ꯂꯩꯔꯛꯄꯗꯒꯤ ꯆꯤꯐ ꯃꯤꯅꯤꯁꯇꯔ ꯋꯥꯏ ꯈꯦꯝꯆꯥꯟꯒꯤ ꯃꯤꯠꯌꯦꯡ ꯃꯈꯥꯗ ꯑꯃꯗꯤ ꯆꯤꯐ ꯃꯤꯅꯤꯁꯇꯔ ꯃꯁꯥ ꯌꯥꯎꯅ ꯆꯤꯡ ꯑꯃꯗꯤ ꯇꯝꯒꯤ ꯇꯣꯉꯥꯟ ꯇꯣꯉꯥꯟꯕ ꯃꯐꯝꯁꯤꯡꯗ ꯀꯣꯏꯅ ꯆꯠꯇꯨꯅ ꯇꯣꯉꯥꯟ ꯇꯣꯉꯥꯟꯕ ꯐꯨꯔꯨꯞꯁꯤꯡ ꯎꯅꯗꯨꯅ ꯋꯥꯔꯤ ꯁꯥꯅꯕ ꯍꯧꯔꯛꯄꯗ ꯕꯣꯝ ꯑꯃꯗꯤ ꯅꯣꯡꯃꯩ ꯀꯥꯞꯁꯤꯟꯗꯨꯅ ꯃꯤꯍꯥꯠ ꯃꯤꯄꯨꯟꯒꯤ ꯊꯕꯛꯁꯤꯡ ꯆꯠꯊꯔꯛꯄꯁꯨ ꯃꯤꯌꯥꯝꯅ ꯈꯪꯅꯔꯕꯅꯤ꯫ ꯍꯧꯖꯤꯛꯁꯨ ꯆꯤꯡꯒꯤ ꯇꯣꯉꯥꯟ ꯇꯣꯉꯥꯟꯕ ꯃꯐꯝꯁꯤꯡꯗ ꯉꯥꯏꯍꯥꯛ ꯂꯩꯇꯅ ꯕꯣꯝ ꯑꯃꯗꯤ ꯅꯣꯡꯃꯩ ꯀꯥꯞꯄꯒꯤ ꯊꯕꯛꯁꯤꯡ ꯆꯠꯊꯗꯨꯅ ꯃꯅꯤꯄꯨꯔꯗ ꯁꯥꯟꯇꯤ ꯂꯩꯇꯅꯕ ꯑꯃꯗꯤ ꯂꯣ ꯑꯦꯟ ꯑꯣꯔꯗꯔ ꯐꯤꯕꯝ ꯐꯠꯇꯅ ꯊꯝꯅꯕ ꯀꯟꯅ ꯍꯣꯠꯅꯔꯤ ꯍꯥꯏꯕꯁꯤ ꯀꯛꯄ ꯌꯥꯗ꯭ꯔꯕ ꯋꯥꯐꯝꯅꯤ꯫ ꯁꯥꯟꯇꯤ ꯄꯥꯝꯗꯕ ꯃꯤ ꯂꯩꯐꯝ ꯊꯣꯛꯇꯦ꯫ ꯃꯨꯛꯅꯗꯨꯅ ꯍꯥꯠꯅ ꯁꯨꯅꯗꯨꯅ ꯂꯩꯕꯁꯨ ꯀꯅꯥꯅꯁꯨ ꯄꯥꯝꯂꯝꯂꯣꯏ꯫ ꯑꯗꯨꯕꯨ ꯀꯅꯥ ꯀꯅꯥꯅꯣ ꯈꯔꯗꯤ ꯁꯥꯟꯇꯤ ꯂꯥꯛꯄꯗ ꯃꯈꯣꯏꯗ ꯑꯣꯏꯖꯗꯕ ꯐꯤꯕꯝ ꯂꯩꯕꯒꯨꯝ ꯇꯧꯕꯅ ꯃꯑꯣꯡ ꯑꯃ ꯅꯠꯇ꯭ꯔꯒ ꯑꯃꯗ, ꯑꯃ ꯅꯠꯇ꯭ꯔꯒ ꯑꯃꯗ ꯀꯛ ꯀꯥ ꯇꯧꯗꯨꯅ ꯁꯥꯟꯇꯤ ꯂꯩꯍꯟꯗꯅꯕ, ꯑꯃꯒ ꯑꯃꯒ ꯑꯗꯨꯃꯛ ꯃꯨꯛꯅꯗꯨꯅ ꯂꯩꯍꯟꯅꯕ ꯍꯣꯠꯅꯕ ꯌꯥꯎꯔꯦ꯫ ꯑꯗꯨ ꯑꯣꯏꯔꯕꯗꯤ ꯁꯥꯟꯇꯤ ꯂꯩꯍꯟꯗꯅꯕ ꯍꯣꯠꯅꯔꯤꯕ, ꯑꯃꯒ ꯑꯃꯒ ꯑꯗꯨꯃꯛ ꯃꯨꯛꯅꯗꯨꯅ ꯂꯩꯍꯟꯅꯕ ꯍꯣꯠꯅꯔꯤꯕꯁꯤꯡ ꯊꯤꯗꯣꯛꯄ ꯇꯥꯏ꯫ ꯆꯨꯝꯅꯒꯤ ꯊꯤꯗꯣꯛꯄꯗ ꯅꯠꯇꯦ, ꯃꯁꯛ ꯈꯪꯗꯣꯛꯂꯒ ꯃꯈꯣꯏꯅ ꯇꯧꯔꯤꯕ ꯑꯗꯨ ꯌꯥꯗꯦ ꯍꯥꯏꯕꯁꯤ ꯈꯪꯍꯟꯕ ꯇꯥꯏ꯫ ꯃꯥꯂꯦꯝꯒꯤ ꯂꯥꯟꯖꯥꯎꯁꯤꯡ ꯐꯥꯎꯕ ꯋꯥꯔꯤ ꯁꯥꯟꯅꯔꯒ ꯋꯥꯔꯣꯏ ꯄꯨꯔꯛꯇꯨꯅ ꯅꯨꯡꯁꯤ ꯆꯥꯟꯅꯕ ꯑꯃꯗꯤ ꯑꯃꯒ ꯑꯃꯒ ꯊꯥꯖꯅꯕ ꯄꯨꯔꯛꯇꯨꯅ ꯃꯍꯧꯁꯥꯒꯤ ꯐꯤꯕꯝꯗ ꯍꯟꯖꯤꯟꯈꯤꯕ ꯉꯥꯛꯇꯅꯤ꯫ ꯑꯗꯨꯕꯨ ꯁꯥꯟꯇꯤ ꯂꯩꯍꯟꯕ ꯌꯥꯔꯣꯏ, ꯑꯃꯒ ꯑꯃꯒ ꯑꯗꯨꯃꯛ ꯃꯨꯛꯅꯗꯨꯅ ꯂꯩꯍꯟꯒꯗꯕꯅꯤ ꯍꯥꯏꯅ ꯑꯇꯝꯅꯅ ꯈꯨꯠꯂꯥꯏ ꯄꯥꯏꯗꯨꯅ ꯂꯣꯅ ꯌꯥꯗꯕ ꯊꯕꯛꯁꯤꯡ ꯆꯠꯊꯔꯛꯄ ꯇꯥꯔꯕꯗꯤ ꯏꯆꯥ ꯃꯤꯆꯥ ꯌꯦꯡꯗꯅ ꯂꯣꯒꯤ ꯃꯥꯌꯣꯛꯇ ꯂꯩꯗꯨꯅ ꯊꯕꯛ ꯇꯧꯔꯤꯕꯁꯤꯡ ꯆꯩꯔꯥꯛ ꯐꯪꯍꯟꯕ ꯇꯥꯏ꯫ ꯋꯥꯔꯤꯁꯨ ꯁꯥꯟꯅꯕ ꯇꯥꯏ, ꯑꯃꯒ ꯑꯃꯒ ꯊꯥꯖꯅꯕ ꯄꯨꯔꯛꯅꯕꯁꯨ ꯍꯣꯠꯅꯕ ꯇꯥꯏ꯫ ꯇꯧꯕꯇꯕꯨ ꯃꯗꯨꯗ ꯌꯥꯗ꯭ꯔꯕꯗꯤ ꯂꯩꯉꯥꯛꯅ ꯂꯧꯈꯠꯂꯛꯂꯤꯕ ꯊꯕꯛꯁꯤꯡ ꯊꯨꯒꯥꯏꯅꯕ, ꯌꯩꯈꯥꯏꯅꯕ ꯑꯗꯨꯃꯛ ꯍꯣꯠꯅꯗꯨꯅ ꯂꯩꯔꯕꯗꯤ ꯄꯣꯂꯤꯇꯤꯀꯦꯜ will ꯑꯃꯒ ꯂꯣꯏꯅꯅ ꯑꯥꯏꯔꯟ ꯍꯦꯟ ꯑꯃꯅ ꯊꯦꯡꯅꯕ ꯇꯥꯏ꯫ ꯃꯗꯨ ꯅꯠꯇꯗꯨꯅ ꯋꯥꯔꯤ ꯁꯥꯟꯅꯒꯅꯤ ꯍꯥꯏꯗꯨꯅ ꯑꯗꯨꯃꯛ ꯂꯩꯔꯕꯗꯤ ꯅꯥꯀꯟ ꯑꯃꯒꯤ ꯑꯣꯏꯅꯗꯤ ꯋꯥꯔꯤ ꯁꯥꯟꯅꯕ ꯌꯥꯔꯣꯏ, ꯃꯨꯛꯅꯗꯨꯅ ꯂꯩꯒꯅꯤ ꯍꯥꯏꯕꯒꯤ ꯃꯑꯣꯡꯗ ꯂꯩꯈ꯭ꯔꯕꯅꯤꯅ ꯈꯨꯕꯥꯛ ꯅꯥꯃꯇꯅ ꯈꯨꯕ ꯇꯥꯒꯅꯤ꯫ ꯈꯨꯕꯥꯛ ꯅꯥꯃꯇ ꯈꯨꯕꯗꯤ ꯃꯈꯣꯜ ꯊꯣꯛꯂꯣꯏꯗꯕꯅ ꯑꯔꯩꯕ ꯎꯄꯥꯏ ꯁꯤꯖꯤꯟꯅꯗꯨꯅ ꯃꯅꯤꯄꯨꯔ ꯊꯨꯒꯥꯏꯒꯅꯤ, ꯏꯟꯗꯤꯌꯥ ꯊꯨꯒꯥꯏꯒꯅꯤ ꯍꯥꯏꯗꯨꯅ ꯃꯨꯛꯇꯨꯅ ꯂꯩꯔꯤꯕꯁꯤꯡ ꯋꯥꯈꯜꯂꯣꯟ ꯍꯣꯡꯗꯣꯛꯍꯟꯕ ꯇꯥꯏ, ꯆꯨꯅꯕ ꯃꯈꯜꯒꯤ ꯊꯕꯛꯁꯤꯡ ꯂꯧꯈꯠꯄ ꯇꯥꯏ꯫